ꯃꯅꯤꯄꯨꯔꯒꯤ ꯍꯥꯟꯅꯒꯤ ꯋꯥꯔꯜꯗ ꯆꯦꯝꯄꯤꯌꯟ ꯕꯣꯛꯁꯔ ꯂꯥꯏꯁ꯭ꯔꯝ ꯁꯔꯤꯇꯥ ꯆꯍꯤ ꯑꯁꯤꯒꯤ ꯁꯦꯞꯇꯦꯝꯕꯔ ꯑꯃꯗꯤ ꯑꯣꯛꯇꯣꯕꯔ ꯊꯥꯗ ꯑꯍꯥꯟꯕ ꯑꯣꯏꯅ ꯁꯦꯝꯒꯗꯕ International Boxing Association Athletes Commissionꯒꯤ candidate ꯑꯃ ꯑꯣꯏꯅ ꯐꯥꯏꯅꯦꯂꯥꯏꯖ ꯇꯧꯈ꯭ꯔꯦ꯫ ꯉꯁꯤ ꯂꯩꯕꯥꯛ ꯑꯁꯤꯒꯤ ꯃꯐꯝ ꯀꯌꯥꯗ ꯀꯥꯔꯒꯤꯜ ꯕꯤꯖꯌ ꯗꯤꯋꯁ ꯊꯧꯔꯝ ꯄꯥꯡꯊꯣꯛꯅꯕꯒꯨꯝ ꯂꯝꯗꯝ ꯑꯁꯤꯒꯤ ꯃꯐꯝ ꯀꯌꯥꯗꯁꯨ ꯄꯥꯡꯊꯣꯛꯂꯤ꯫ IGAR ꯁꯥꯎꯠꯅꯁꯨ ꯁꯤꯟꯗꯨꯅ ꯀꯣꯏꯔꯦꯡꯒꯩꯗ ꯄꯥꯡꯊꯣꯛꯈ꯭ꯔꯦ꯫ ꯃꯔꯩꯕꯥꯛꯀꯤꯗꯃꯛ ꯊꯋꯥꯏꯅ ꯄꯣꯊꯥ ꯄꯤꯈ꯭ꯔꯕꯁꯤꯡꯒꯤ ꯃꯐꯝꯗ ꯏꯀꯥꯏ ꯈꯨꯝꯅꯕ ꯎꯠꯈ꯭ꯔꯦ꯫ All Manipur Hill and Valley Individual Surrender Welfare Association ꯃꯅꯤꯄꯨꯔꯅ ꯂꯩꯉꯥꯛꯇ ꯇꯥꯟꯗꯨꯅ ꯂꯥꯛꯄ ꯋꯥꯀꯠꯁꯤꯡ ꯊꯕꯛ ꯑꯣꯏꯅ ꯄꯥꯡꯊꯣꯛꯇꯕꯒꯤ ꯃꯥꯌꯣꯛꯇ ꯍꯧꯖꯤꯛ ꯀꯩꯁꯥꯝꯄꯥꯠ ꯂꯩꯃꯖꯝ ꯂꯩꯀꯥꯏ ꯀꯝꯃ꯭ꯌꯨꯅꯤꯇꯤ ꯍꯣꯜꯗ ꯆꯔꯥ ꯍꯦꯟꯕꯒꯤ ꯈꯣꯡꯖꯪ ꯆꯪꯁꯤꯟꯅꯕ ꯁꯦꯝ ꯁꯥꯕ ꯍꯧꯈ꯭ꯔꯦ꯫ ꯇ꯭ꯔꯤꯄꯨꯔꯥꯒꯤ ꯅꯥꯂꯤꯌꯥꯕꯥꯔꯤ ꯚꯤꯂꯦꯖꯀꯤ ꯆꯥꯝꯄꯥ ꯍꯋꯥꯔꯗ ꯄꯣꯛꯄꯗ ꯉꯥꯏꯔꯤꯕ ꯑꯉꯥꯡ ꯅꯨꯄꯤ ꯃꯆꯥ ꯑꯃ ꯁꯦꯜ ꯃꯟꯇꯤꯛꯅꯔꯒ ꯌꯣꯟꯅꯕ ꯍꯣꯠꯅꯔꯝꯕ ꯃꯇꯩ ꯃꯅꯥꯎ ꯑꯅꯤ ꯄꯨꯂꯤꯁꯅ ꯐꯥꯒꯠꯈ꯭ꯔꯦ꯫ ꯄꯨꯂꯤꯁꯅ ꯊꯤꯖꯤꯟꯕꯗ ꯑꯉꯥꯡ ꯑꯗꯨ ꯊꯥ ꯑꯁꯤꯒꯤ 19ꯗ ꯄꯣꯛꯄꯅꯤ ꯍꯥꯏꯕ ꯈꯪꯕ ꯉꯝꯈ꯭ꯔꯦ꯫ ꯅꯥꯒꯥꯂꯦꯟꯒꯤ ꯒꯚꯔꯅꯔ ꯑꯣꯏꯔꯝꯕ ꯄꯤ.ꯕꯤ. ꯑꯆꯥꯔꯌꯕꯨ ꯉꯔꯥꯡ ꯅꯥꯒꯥꯂꯦꯟ ꯒꯚꯔꯟꯃꯦꯟꯠꯅ ꯁꯤꯟꯗꯨꯅ ꯀꯣꯍꯤꯃꯥꯗ ꯂꯩꯕ ꯁ꯭ꯇꯦꯠ ꯕꯦꯡꯀꯦꯠ ꯍꯣꯜꯗ ꯄꯥꯡꯊꯣꯛꯄ ꯊꯧꯔꯝ ꯑꯃꯗ ꯐꯦꯌꯔꯋꯦꯜ ꯄꯤꯈ꯭ꯔꯦ꯫ ꯅꯥꯒꯥꯁꯤꯡꯒꯤ ꯌꯥꯏꯐꯅꯕ ꯁꯤꯟꯕ ꯂꯨꯆꯤꯡꯕ ꯑꯃꯅꯤ ꯍꯥꯏꯅ ꯅꯥꯒꯥꯂꯦꯟꯒꯤ ꯆꯤꯐ ꯃꯤꯅꯤꯁꯇꯔꯅ ꯁꯤꯡꯊꯥꯈ꯭ꯔꯦ꯫ ꯅꯥꯒꯥꯂꯦꯟꯒꯤ ꯇꯣꯉꯥꯟ ꯇꯣꯉꯥꯟꯕ ꯃꯐꯝꯗ ꯊꯝꯕ ATM 19ꯗꯒꯤ ꯅꯝꯊꯥꯛ ꯀꯌꯥ ꯇꯧꯗꯨꯅ ꯂꯨꯄꯥ ꯀ꯭ꯔꯣꯔ 2.5 ꯍꯦꯟꯅ ꯂꯧꯊꯣꯛꯄꯗ ꯆꯦꯟꯅꯕ ꯃꯤꯑꯣꯏ ꯑꯍꯨꯝ ꯃꯣꯀꯣꯛꯆꯨꯡ ꯄꯨꯂꯤꯁꯅ ꯐꯥꯒꯠꯄ ꯉꯝꯈ꯭ꯔꯦ꯫